ꯇꯤꯛꯇ꯭ꯔꯨꯁꯨ ꯇꯞꯅ ꯈꯨꯝꯕ ꯌꯥꯗꯦ ꯈꯟꯗꯨꯅ ꯍꯧꯅ ꯈꯨꯝꯃꯛꯏ, "ꯁꯥꯔ, ꯑꯩ ꯈꯣꯡꯗ ꯀꯩꯅꯣꯝ ꯆꯤꯛꯂꯛꯄ ꯑꯗꯨꯒꯤꯅꯤ꯫" ꯅ꯭ꯌꯨꯇꯟ ꯃꯤꯅ ꯅꯨꯡꯉꯥꯏꯅꯤ ꯅꯨꯡꯉꯥꯏꯔꯣꯏꯒ ꯑꯃꯠꯇ ꯈꯪꯕ ꯅꯠꯇꯦ, ꯊꯣꯛ ꯍꯥꯏꯔꯛꯏ, "ꯏꯔꯨꯗꯣ ꯁꯦꯡꯅ ꯂꯨꯖꯊꯣꯛꯑ ꯂꯥꯛꯑꯣ꯫" ꯑꯁꯤ ꯍꯥꯏꯔꯒ ꯐꯣꯟꯗ ꯌꯦꯡꯉꯤ꯫ ꯄꯤꯛꯇ꯭ꯔꯨ ꯏ ꯀꯥꯕꯗ ꯂꯣꯏꯔꯦ꯫ ꯑꯃꯨꯛꯁꯨ ꯏꯃꯣꯖꯤ ꯈꯔ ꯇꯦꯛꯁ ꯇꯧꯁꯤꯜꯂꯤ, ꯂꯞꯋꯣ ꯀꯩꯋꯣ꯫ ꯅ꯭ꯌꯨꯇꯟ ꯃꯆꯤꯟꯗꯨ ꯐꯅ ꯁꯥꯎꯅ ꯇꯧꯔꯝꯕ ꯃꯥꯏꯊꯣꯡꯗꯨ ꯐꯣꯟꯗꯨꯗ ꯌꯦꯡꯊꯔꯛꯄꯗ ꯃꯁꯥꯗꯨ ꯁ꯭ꯋꯥꯏ ꯂꯥꯎꯈ꯭ꯔꯦ꯫ ꯑꯉꯥꯡ ꯃꯆꯥꯗꯧꯅ ꯃꯆꯤꯟꯗꯨ ꯈꯨꯝꯂꯒ ꯅꯣꯛꯂꯛꯏ꯫ ꯅ꯭ꯌꯨꯇꯟ ꯃꯁꯥꯗꯨ ꯂꯥꯡꯇꯛꯅꯅ ꯍꯔꯥꯎꯕꯩ ꯀꯩꯕꯩ ꯇꯧꯔꯤ꯫ ꯑꯃꯨꯛꯁꯨ ꯔꯤꯄ꯭ꯂꯥꯏ ꯇꯧꯏ, "ꯑꯉꯥꯡ ꯃꯆꯥ꯫" ꯄꯤꯛꯇ꯭ꯔꯨ ꯇꯦꯛꯁꯇ ꯂꯞ ꯉꯥꯛꯇ ꯆꯣꯡꯊꯣꯔꯛꯏ꯫ ꯅ꯭ꯌꯨꯇꯟꯅ, "Do you love me?" ꯄꯤꯛꯇ꯭ꯔꯨꯅ yes ꯍꯥꯏꯅ ꯏꯃꯣꯖꯤ ꯇꯧꯔꯒ ꯍꯜꯂꯛꯏ꯫ ꯅ꯭ꯌꯨꯇꯟ ꯃꯈꯨꯠꯇ ꯄꯥꯏꯔꯤꯕ ꯐꯣꯟꯗꯨ ꯄꯣꯞ ꯂꯥꯎꯅ ꯇꯥꯔꯛꯏ꯫ ꯃꯁꯥꯗꯨ ꯀꯩꯅꯣꯝ ꯇꯧꯈ꯭ꯔꯦ꯫ ꯍꯔꯥꯎꯕꯅ ꯂꯣꯏꯔꯕꯅꯤ꯫ ꯐꯣꯟꯗꯨ ꯈꯨꯟꯒꯠꯂꯤ, ꯑꯗꯨꯒ ꯑꯃꯨꯛ, "ꯔꯤꯌꯦꯂꯤ?" ꯄꯤꯛꯇ꯭ꯔꯨ ꯑꯃꯨꯛꯁꯨ ꯔꯤꯄ꯭ꯂꯥꯏꯗ ꯂꯞꯀ ꯍꯟꯁꯤꯜꯂꯤ꯫ ꯇꯟꯖꯥꯗꯨꯗ ꯕꯦꯜꯁꯨ ꯇꯥꯔꯛꯂꯤ꯫ ꯅ꯭ꯌꯨꯇꯟ ꯊꯣꯛꯀꯅꯤ ꯍꯥꯏꯕ ꯀꯥꯎꯈ꯭ꯔꯦ꯫ ꯐꯣꯟꯗꯨꯗ ꯌꯦꯡꯂꯒ ꯂꯩ꯫ ꯄꯤꯛꯇ꯭ꯔꯨꯅ ꯐꯨꯛ ꯍꯧꯒꯠꯂꯒ, "ꯁꯥꯔ, ꯕꯦꯜ ꯇꯥꯔꯦ꯫ ꯑꯩꯈꯣꯏ ꯆꯥꯛ ꯂꯥꯝꯃꯦꯕ, ꯀꯩꯅꯣꯝ ꯆꯥꯒꯦ꯫" ꯅ꯭ꯌꯨꯇꯟ ꯃꯁꯥꯗꯨ ꯇꯔꯪ ꯑꯃ ꯏꯆꯠ ꯆꯠꯅ ꯍꯣꯏ ꯃꯥꯏ ꯍꯥꯏꯗꯅ ꯄ꯭ꯔꯞ ꯄ꯭ꯔꯞ ꯊꯣꯛꯈ꯭ꯔꯦ꯫ ꯊꯦꯝꯕꯤꯒ ꯄꯤꯛꯇ꯭ꯔꯨꯒ ꯑꯅꯤꯗꯨ ꯃꯈꯨꯠ ꯑꯅꯤꯒ ꯌꯦꯠꯁꯤꯜꯂꯒ ꯅꯣꯛꯂꯒ, "ꯁꯦꯁ! ꯇꯧꯕ ꯉꯝꯕ ꯃꯤ ꯍꯥꯏꯁꯦ ꯑꯩꯈꯣꯏꯅꯤ ꯀꯩꯅꯣ꯫" ꯊꯦꯝꯕꯤꯅ, "ꯚꯥꯏ, ꯑꯗꯣ ꯂꯨꯔꯤꯕ ꯑꯃꯅ ꯃꯥꯅ ꯇꯁꯦꯡꯅ ꯅꯨꯡꯁꯤꯔꯨꯔꯣ, ꯊꯤꯔꯛꯑꯒꯅ ꯀꯃꯥꯏ ꯇꯧꯕ? ꯅꯪ ꯐꯖꯅꯤꯀꯣ꯫" ꯄꯤꯛꯇ꯭ꯔꯨ ꯅꯣꯛꯂꯒ, "ꯃꯋꯥ ꯂꯧꯗꯦꯍꯦ꯫ ꯅꯣꯡ ꯅꯤꯅꯤꯇ ꯌꯦꯡꯒꯦ, ꯑꯗꯨꯒ ꯕ꯭ꯂꯣꯛ ꯊꯣꯛ ꯄꯤꯁꯜꯂꯒ ꯂꯣꯏꯔꯦ꯫ ꯂꯥꯛꯑꯣ, ꯉꯁꯤꯗꯤ ꯋꯥꯈꯜ ꯌꯥꯝ ꯅꯨꯡꯉꯥꯏ꯫ ꯑꯆꯥꯄꯣꯠ ꯈꯣꯡꯒꯦ ꯑꯩ꯫" ꯑꯅꯤꯗꯨ ꯃꯈꯨꯠ ꯁꯝꯅꯔꯒ ꯊꯣꯛꯂꯛꯏ꯫ ꯖꯦꯝꯁꯅ, "ꯑꯣꯏ!" ꯄꯤꯛꯇ꯭ꯔꯨꯅ, "ꯌꯦꯠ!" ꯖꯦꯝꯁꯅ, "ꯍꯩ, ꯄꯤꯛꯇ꯭ꯔꯨ ꯀꯥꯛꯁꯤꯗꯤ ꯍꯦꯛꯇ ꯌꯥꯎꯁꯤꯜꯂꯛꯑꯦꯕ꯫ ꯅꯣꯏ ꯑꯅꯤꯅ ꯀꯩꯅꯣ ꯉꯔꯥꯡ ꯆꯦꯟꯈ꯭ꯔꯤꯗꯨꯅ?" ꯊꯦꯝꯕꯤꯅ, "ꯀꯩꯅꯣꯅꯦ, ꯗꯥ ꯖꯦꯝꯁ, ꯃꯥ ꯑꯩꯗꯣ꯫" ꯖꯦꯝꯁꯅ, "ꯌꯥꯔꯦ, ꯌꯥꯔꯦ, ꯅꯪꯗꯤ ꯑꯩ ꯃꯥꯗꯣ ꯑꯗꯨ ꯇꯥꯒꯦ ꯍꯥꯏꯕ ꯅꯠꯇꯦ꯫" ꯄꯤꯛꯇ꯭ꯔꯨꯅ, "ꯅꯊꯧ ꯅꯠꯇꯦ, ꯑꯣꯖꯥꯗ ꯍꯥꯏꯗꯣꯛꯎꯔꯣ, ꯍꯥ?" ꯖꯦꯝꯁ ꯃꯆꯤꯟꯗꯨ ꯐꯩꯅ ꯅꯣꯛꯂꯒ ꯄꯤꯛꯇ꯭ꯔꯨꯒꯤ ꯃꯅꯥꯛꯇ ꯈꯔ ꯆꯪꯁꯤꯜꯂꯒ, "ꯍꯥꯏꯗꯣꯛꯄꯤꯔꯣ꯫ ꯁꯦ, ꯄꯤꯛꯏ ꯈꯨꯄꯤꯛꯁꯤꯒ ꯅꯪꯀꯣ ꯌꯥꯝ ꯐꯥꯎꯕ ꯁꯥꯅꯨ, ꯁꯜꯂꯒ ꯇꯥꯖꯒꯦꯗꯅꯤ꯫" ꯊꯦꯝꯕꯤ ꯁꯥꯎꯅ, "ꯌꯥꯝ ꯇꯨꯀꯠꯆꯩꯌꯦ꯫ ꯗꯥ ꯖꯦꯝꯁ, ꯂꯥꯏꯔꯤꯛ ꯑꯗꯨꯛ ꯍꯩꯔꯒ ꯀꯩ ꯋꯥꯍꯩꯅꯣ?" "ꯑꯣꯏ, ꯅꯨꯄꯤꯅ ꯌꯥꯝ ꯀꯛꯑꯗꯤ ꯀꯛꯏꯕꯗꯣ ꯍꯩꯊꯖꯒꯦꯗꯅꯤ꯫" ꯑꯅꯤꯗꯨ ꯉꯥꯡꯂꯤꯕꯗꯨ ꯇꯥꯗꯈꯩ ꯑꯣꯐꯤꯁ ꯂꯣꯝꯗ ꯂꯥꯛꯏ꯫ ꯊꯦꯝꯕꯤꯅ, "ꯑꯩ ꯁꯤꯗ ꯁꯨꯝ ꯂꯩꯍꯧꯒꯦ꯫ ꯑꯣꯖꯥ ꯑꯇꯩꯅ ꯅꯨꯡꯇꯤꯒꯤ ꯆꯪꯉꯦꯅ ꯍꯥꯠꯄ ꯁꯣꯏꯗ꯭ꯔꯦꯗ꯫" ꯄꯤꯛꯇ꯭ꯔꯨ ꯍꯦꯟꯔꯤꯒꯤ ꯔꯨꯝꯗ ꯆꯪꯉꯛꯏ꯫ ꯍꯦꯟꯔꯤ ꯐꯣꯟꯗꯨ ꯌꯦꯡꯂꯒ ꯃꯄꯤ ꯏꯔꯥ ꯆꯦꯜꯂꯒ ꯂꯩꯔꯝꯃꯤ꯫ ꯃꯆꯤꯟꯗ, "ꯗꯗꯥꯒꯤ ꯊꯣꯏ, ꯗꯗꯥ ꯉꯁꯤꯁꯨ꯫" ꯍꯦꯟꯔꯤꯗꯤ ꯄꯤꯛꯇ꯭ꯔꯨ ꯆꯪꯉꯛꯏ ꯍꯥꯏꯕ ꯈꯪꯍꯧꯗ꯭ꯔꯦ꯫ ꯄꯤꯛꯇ꯭ꯔꯨꯁꯨ ꯆꯪꯁꯤꯜꯂꯒ ꯍꯦꯟꯔꯤꯕꯨ ꯇꯨꯡꯗꯒꯤ ꯃꯉꯛꯇ ꯀꯣꯟꯁꯤꯜꯂꯛꯏ꯫ ꯍꯦꯟꯔꯤꯁꯨ ꯑꯔꯥꯞ ꯑꯈꯪꯗꯅ, "ꯑꯦ, ꯑꯉꯥꯡ!" ꯄꯤꯛꯇ꯭ꯔꯨ ꯍꯦꯟꯔꯤꯒꯤ ꯃꯃꯤꯠꯇꯨ ꯎꯕꯗ, "ꯀꯩꯅꯣ ꯀꯀꯥ, ꯅꯪ ꯀꯞꯄꯤꯔꯥ?" ꯍꯦꯟꯔꯤ ꯊꯃꯣꯏꯒꯤ ꯑꯋꯥꯕ ꯅꯨꯡꯉꯥꯏꯇꯕꯗꯨ ꯂꯣꯠꯁꯤꯜꯂꯒ ꯃꯆꯤꯟꯗ ꯅꯣꯛꯂꯒ, "ꯅꯠꯇꯦꯗ, ꯀꯩꯒꯤ ꯀꯀꯥꯗꯤ ꯀꯞꯇꯣꯏꯕ? ꯀꯩꯅꯣꯝ ꯆꯪꯈ꯭ꯔꯦ, ꯑꯗꯨꯒꯤꯅꯤ꯫" "ꯑꯗꯨꯗꯤ ꯑꯩ ꯌꯦꯡꯕꯤꯒꯦꯁꯦ꯫" ꯑꯁꯤ ꯍꯥꯏꯔꯒ ꯍꯦꯟꯔꯤꯒꯤ ꯃꯃꯤꯠꯇꯨ ꯀꯥꯝꯕꯤ꯫ ꯄꯤꯛꯇ꯭ꯔꯨꯒꯤ ꯅꯨꯡꯁꯤꯔꯕ ꯃꯈꯨꯠ ꯃꯆꯥꯗꯨꯅ ꯇꯧꯔꯤꯕꯗꯨ ꯎꯕꯗ ꯍꯦꯟꯔꯤꯒꯤ ꯃꯤꯠꯀꯤ ꯄꯤ ꯁꯤꯟꯊꯔꯛꯏ꯫ ꯑꯗꯨꯒ ꯄꯤꯛꯇ꯭ꯔꯨꯕꯨ ꯆꯤꯡꯁꯤꯜꯂꯒ ꯃꯊꯥꯗ ꯀꯣꯟꯁꯤꯜꯂꯤ꯫ "ꯀꯀꯥꯒꯤ ꯑꯉꯥꯡ, ꯀꯀꯥꯁꯦ ꯐꯠꯇꯕ ꯋꯥꯈꯜ ꯑꯃꯗ ꯑꯄꯨꯅꯅ ꯆꯠꯇꯧꯔꯤ꯫ ꯅꯪꯒꯤ ꯅꯨꯡꯁꯤꯕꯒꯤ ꯊꯧꯔꯤꯅ ꯐꯥꯖꯤꯜꯂꯨꯀꯣ꯫" ꯇꯁꯦꯡꯅ ꯄꯤꯛꯇ꯭ꯔꯨꯗꯤ ꯑꯉꯥꯡ ꯑꯣꯏꯕꯅ ꯍꯦꯟꯔꯤꯅ ꯉꯥꯡꯉꯤꯕ ꯋꯥꯍꯩ ꯑꯗꯨꯒꯤ ꯅꯨꯡꯒꯤ ꯑꯣꯏꯕ ꯑꯥꯔꯊ ꯈꯪꯗ꯭ꯔꯦ꯫ ꯄꯤꯛꯇ꯭ꯔꯨ ꯅꯣꯛꯐꯦꯠ ꯇꯧꯔꯒ, "ꯀꯀꯥ, ꯀꯩꯒꯤ ꯀꯞꯄꯤꯅꯣ? ꯑꯩ ꯀꯀꯥꯕꯨ ꯌꯥꯝ ꯅꯨꯡꯁꯤꯌꯦ꯫ ꯀꯀꯥ, ꯀꯩꯗꯧꯔꯒꯦ?" ꯇꯥꯂꯛꯇꯨꯗ ꯍꯦꯟꯔꯤꯒꯤ ꯀꯣꯜ ꯑꯃ ꯂꯥꯛꯏ꯫ ꯄꯤꯛꯇ꯭ꯔꯨꯅ ꯌꯦꯡꯒꯦ ꯇꯧꯏ꯫ ꯍꯦꯟꯔꯤꯅ ꯐꯠ ꯃꯨꯜꯂꯒ, "ꯑꯉꯥꯡ, ꯅꯪ ꯀꯀꯥꯗ ꯀꯩ ꯍꯥꯏꯅꯤꯡꯒꯦ? ꯚꯦꯜ ꯇꯥꯔꯛꯑꯅꯤ, ꯆꯪꯉꯣ꯫" "ꯀꯀꯥ, ꯄꯩꯁꯥ ꯈꯔ ꯄꯤꯔꯛꯑꯣ, ꯑꯩ ꯀꯩꯅꯣꯝ ꯆꯥꯒꯦꯕ꯫" ꯍꯦꯟꯔꯤ ꯃꯥꯒꯤ ꯋꯥꯂꯦꯠꯇꯒꯤ ꯂꯨꯄꯥ 100 ꯂꯧꯊꯣꯛꯂꯒ, "ꯁꯦ, ꯌꯥꯝ ꯁꯤꯖꯤꯟꯅꯅꯨꯀꯣ꯫" ꯄꯤꯛꯇ꯭ꯔꯨ ꯂꯧꯔꯒ, "ꯍꯣꯏ ꯀꯀꯥ, thank you." ꯄꯤꯛꯇ꯭ꯔꯨꯅ ꯊꯣꯛꯈꯤꯕꯒ Henry ꯐꯣꯟꯗ ꯋꯥꯔꯤ ꯁꯥꯟꯅꯍꯧꯋꯤ꯫ ꯄꯤꯛꯇ꯭ꯔꯨꯗꯤ ꯊꯣꯏꯗꯣꯛꯅ ꯈꯜꯂꯨꯗꯦ, ꯌꯦꯡꯒꯦꯁꯨ ꯈꯜꯂꯨꯗꯦ꯫ ꯃꯥꯒꯤ ꯊꯣꯛꯄ ꯅꯥꯇ꯭ꯔꯪ ꯑꯃꯗ ꯂꯥꯛꯏ꯫ ꯊꯦꯝꯕꯤꯒ ꯑꯅꯤꯗꯨ ꯄꯨꯟꯅ ꯀꯦꯟꯇꯤꯟꯗ ꯑꯆꯥꯄꯣꯠ ꯆꯥꯔꯤ꯫ ꯅꯥꯀꯟꯗ ꯅ꯭ꯌꯨꯇꯟꯁꯨ ꯑꯣꯖꯥ ꯈꯔꯒ ꯀꯩ ꯀꯩꯅꯣ ꯆꯥꯔꯒ ꯂꯩ꯫ ꯊꯦꯝꯕꯤꯁꯨ ꯅ꯭ꯌꯨꯇꯟꯗ ꯌꯦꯡꯉꯨ ꯍꯥꯏꯗꯨꯅ ꯃꯤꯠꯆꯤ ꯈꯠꯂꯒ ꯏꯪꯒꯤꯠ ꯇꯧꯔꯛꯏ꯫ ꯄꯤꯛꯇ꯭ꯔꯨ ꯅꯣꯛꯂꯒ, "ꯃꯁꯛꯁꯤꯒ ꯌꯦꯡꯉꯨꯅꯦ, ꯃꯥꯅꯗꯤ ꯅꯨꯄꯤ ꯀꯣꯏꯔꯕꯅꯤ ꯀꯥꯏꯅ ꯈꯟꯖꯔꯤꯕ꯫" ꯑꯁꯨꯝꯅ ꯀ꯭ꯂꯥꯁꯁꯨ ꯃꯊꯪ ꯃꯊꯪ ꯍꯧꯈ꯭ꯔꯦ꯫ ꯁ꯭ꯀꯨꯜ ꯁꯨꯇꯤꯁꯨ ꯊꯥꯅꯔꯦ꯫ ꯄꯤꯛꯇ꯭ꯔꯨꯅ ꯌꯨꯝ ꯌꯧꯔꯛꯄꯗ ꯃꯌꯥꯝꯗꯨ ꯃꯔꯥꯡ ꯃꯔꯥꯡ ꯇꯧꯔꯝꯃꯤ꯫ ꯄꯤꯛꯇ꯭ꯔꯨꯗꯤ ꯀꯩꯝꯇ ꯈꯪꯕ ꯅꯠꯇꯦ, ꯀꯩꯗꯧꯔꯕꯅꯣ ꯈꯟꯅ ꯍꯪꯉꯛꯏ꯫ "ꯕꯨꯕꯣꯛ, ꯀꯩꯗꯧꯔꯒꯦ? ꯀꯥꯏ ꯆꯠꯇꯣꯏꯅꯣ?" ꯂꯩꯃꯅ, "ꯏꯕꯦꯝꯃ, ꯅꯪꯁꯨ ꯅꯐꯤꯒꯗꯣ ꯍꯣꯡꯗꯣꯛꯎꯔꯣ꯫ ꯅꯣꯏꯗ ꯆꯠꯇꯣꯏꯅꯤ꯫ ꯅꯣꯏ ꯃꯃꯥꯗꯣ ꯃꯁꯥ ꯉꯝꯗꯦ ꯍꯥꯏꯅꯦ꯫" ꯄꯤꯛꯇ꯭ꯔꯨ ꯃꯊ꯭ꯋꯥꯏ ꯋꯥꯅ, "ꯀꯩꯅꯣ? ꯑꯩꯈꯣꯏ ꯃꯃꯥ ꯀꯩꯗꯧꯔꯦ ꯍꯥꯏꯅꯣ? ꯀꯅꯥ ꯁꯤꯔꯒꯦ? ꯕꯨꯕꯣꯛ, ꯐꯖꯅ ꯍꯥꯏꯌꯨꯕ꯫ ꯕꯕꯥꯔꯣ? ꯃꯃꯥꯔꯣ?" ꯄꯤꯛꯇ꯭ꯔꯨꯒꯤ ꯋꯥꯍꯩꯗꯨꯗ ꯃꯨꯊꯤꯗꯨ ꯈꯣꯏꯗꯧ ꯁꯥꯎꯒꯠꯂꯨꯔ ꯃꯥꯜꯂꯦ, ꯊꯣꯛ ꯈꯨꯝꯂꯛꯏ꯫ "ꯅꯣꯏ ꯅꯄꯥꯗꯣ ꯁꯤꯔꯦꯌꯦ꯫" ꯄꯤꯛꯇ꯭ꯔꯨ ꯑꯣ ꯈꯣꯡꯒꯦ ꯀꯞꯊꯣꯔꯛꯏ꯫ "ꯀꯩꯅꯣ? ꯑꯁꯦꯡꯕꯩꯔꯣ? ꯑꯩꯈꯣꯏ ꯄꯥꯕꯕꯨ ꯁꯤꯔꯦꯕ? ꯄꯥꯕ, ꯀꯩꯅꯣ ꯇꯥꯔꯤꯕ ꯄꯥꯎꯁꯤꯕꯣ?" ꯂꯩꯃ ꯃꯨꯊꯤꯗ ꯑꯣꯏꯅ ꯆꯩꯊꯠꯂꯛꯏ꯫ "ꯍꯩ ꯄꯥꯄꯤꯒꯤ ꯃꯆꯥ! ꯀꯩ ꯋꯥꯇꯥ ꯈꯣꯟꯗꯥꯅꯣ? ꯁꯤꯕꯨ ꯐꯥꯒꯤ ꯌꯥꯕ ꯋꯥꯔꯕ?" ꯃꯨꯊꯤꯅ, "ꯁꯛꯇꯥꯁꯤ ꯅꯨꯡꯁꯤꯔꯛꯇꯕ꯫" ꯑꯆꯧꯗꯨ ꯃꯃꯧ ꯐꯪꯂꯒ ꯈꯔ ꯐꯒꯗ꯭ꯔꯥ ꯈꯜꯂꯨꯕꯅꯤ꯫ ꯌꯨꯝꯗꯨ ꯀꯣꯏꯔꯥꯡ ꯂꯥꯡꯉꯤ꯫ ꯃꯥ ꯐꯪꯉꯦ ꯊꯤꯉꯥꯎ ꯂꯩꯉꯥꯎ ꯇꯧꯔꯒ ꯂꯩꯕꯗꯨ ꯃꯉꯥꯏꯔꯦ꯫ "ꯍꯩ, ꯀꯩꯁꯨ ꯇꯧꯗꯦꯗ꯫ ꯃꯨꯊꯤꯅ ꯐꯥꯒꯤ ꯇꯧꯔꯤꯅꯤꯅꯦ꯫ ꯂꯣꯏꯁꯤꯜꯂꯨꯔꯣ ꯆꯠꯂꯣ꯫" ꯄꯤꯛꯇ꯭ꯔꯨ ꯃꯨꯊꯤꯒꯤ ꯃꯅꯒꯟꯗ ꯁꯦꯠ ꯂꯥꯎꯅ ꯊꯥꯔꯛꯏ꯫ "ꯈꯪꯕ꯭ꯔꯥ ꯅꯪ?" ꯃꯨꯊꯤ ꯊꯦꯛꯇꯣꯔꯒ, "ꯑꯌꯣ, ꯁꯤꯗꯤ ꯄꯨꯔꯥ ꯍꯤꯡꯆꯥꯕꯤꯅꯤ!" ꯄꯤꯛꯇ꯭ꯔꯨꯅ ꯀꯥ ꯃꯅꯨꯡꯗ ꯆꯪꯉꯛꯄꯗ ꯍꯦꯟꯔꯤꯁꯨ ꯆꯠꯇꯣꯏꯒꯤ ꯗ꯭ꯔꯦꯁ ꯂꯣꯏꯁꯤꯟꯗꯨꯅ ꯂꯩꯔꯝꯃꯤ꯫ ꯄꯤꯛꯇ꯭ꯔꯨꯅ, "ꯀꯀꯥ!" "ꯑꯉꯥꯡ, ꯅꯪꯒꯤꯁꯨ ꯅꯐꯤ ꯅꯔꯣꯜ ꯈꯔ ꯂꯣꯏꯁꯤꯜꯂꯣ꯫ ꯆꯠꯅꯕ ꯇꯧꯁꯤ, ꯆꯠꯂꯣ꯫" ꯄꯤꯛꯇ꯭ꯔꯨ ꯉꯛꯅ, "ꯀꯥꯏꯗ?" "ꯅꯣꯏ ꯃꯥꯗꯣ ꯃꯁꯥ ꯉꯝꯗꯦ ꯍꯥꯏꯅꯦ꯫" "ꯑꯦ, ꯃꯥꯅ ꯃꯁꯥ ꯉꯝꯗ꯭ꯔꯒ ꯀꯀꯥꯅ ꯐꯤ ꯌꯣꯝꯃꯤꯕ?" "ꯃꯁꯤꯗꯤꯕ, ꯃꯇꯝ ꯈꯔ ꯅꯣꯏꯗ ꯂꯩꯔꯨꯁꯦ꯫ ꯑꯗꯨꯒꯤꯅꯤ, ꯅꯣꯏꯒꯤ ꯃꯤꯁꯨ ꯑꯃꯠꯇ ꯂꯩꯇꯦ꯫" ꯄꯤꯛꯇ꯭ꯔꯨ ꯃꯌꯨꯝꯗ ꯆꯠꯇꯧꯔꯦ ꯈꯟꯅ ꯌꯥꯝ ꯍꯔꯥꯎꯅ ꯃꯐꯤ ꯃꯔꯣꯜꯗꯨ ꯂꯣꯏꯁꯤꯜꯂꯒ ꯊꯣꯔꯛꯏ꯫ ꯂꯩꯃꯅ, "ꯄꯣꯠ ꯆꯩꯗꯤ ꯀꯥꯎꯗ꯭ꯔꯦꯀꯣ?" ꯄꯤꯛꯇ꯭ꯔꯨꯅ, "ꯍꯣꯏ ꯕꯣꯕꯣꯛ꯫" ꯑꯁꯨꯝꯅ ꯃꯈꯣꯏꯁꯨ ꯄꯨꯂꯞ ꯂꯥꯛꯏ꯫ ꯇꯣꯝꯕꯤꯁꯨ ꯃꯇꯣꯝꯇ ꯇꯧꯐꯝ ꯈꯪꯗ ꯂꯩꯔꯝꯃꯤ꯫ ꯑꯆꯧꯅ, "ꯇꯣꯝꯕꯤ, ꯏꯕꯦꯝꯃꯗꯤ ꯀꯝꯗꯧꯔꯦ?" ꯇꯣꯝꯕꯤ ꯃꯊꯥ ꯁꯥꯅ, "ꯈꯨꯔꯥ, ꯍꯥꯡꯆꯤꯠꯁꯦ ꯃꯇꯝ ꯊꯥꯔꯛꯏ꯫" ꯂꯩꯃꯅ, "ꯑꯩꯈꯣꯏꯁꯨꯅꯦ, ꯌꯨꯝ ꯊꯥꯗꯣꯛꯄ ꯉꯝꯗꯦ꯫ ꯊꯕꯛꯅ ꯑꯃꯨꯛ ꯇꯣꯏꯕ꯫ ꯑꯗꯨꯅ ꯏꯕꯦꯝꯃ ꯄꯤꯛꯇ꯭ꯔꯨꯒꯅꯦ, ꯑꯩꯈꯣꯏ ꯏꯕꯨꯡꯉꯣꯒ ꯃꯇꯝ ꯈꯔ ꯂꯩꯔꯁꯅꯨ꯫" ꯍꯦꯟꯔꯤ ꯌꯨꯝꯗꯨꯗ ꯂꯩꯅꯤ ꯈꯟꯕꯗ ꯇꯟꯕꯅ ꯂꯣꯏꯔꯕꯅꯤ꯫ ꯃꯃꯥ ꯃꯄꯥꯅ ꯀꯟꯅ ꯍꯥꯏꯕꯩꯅꯤ꯫ ꯃꯀꯨꯕꯣꯛ ꯑꯣꯏꯔꯤꯕ ꯇꯣꯝꯕꯤ ꯑꯃꯗꯤ ꯃꯥꯅ ꯍꯜꯂꯤꯕ ꯃꯅꯦꯝ ꯃꯤꯈꯨ ꯎꯅꯤ ꯈꯟꯕꯗ ꯋꯥꯈꯜꯅ ꯐꯨꯡꯕꯪꯅꯔꯕꯅꯤ꯫ ꯃꯤꯠꯈꯨ ꯃꯁꯥꯗꯨ ꯋꯥꯏ ꯁꯪꯗꯕꯒꯤ ꯊꯥ ꯁꯨꯖꯤꯜꯂꯛꯂꯕꯅꯤ꯫ ꯌꯥꯝ ꯋꯥꯅ ꯊꯣꯔꯛꯏ꯫ "ꯌꯧꯔꯛꯑꯕꯣ? ꯃꯤꯔꯣꯜꯒ ꯂꯩꯇꯕꯅꯦ꯫ ꯆꯥ ꯂꯣꯟꯗꯧꯁꯨ ꯑꯩꯈꯣꯏ ꯄꯤꯛꯇ꯭ꯔꯨꯁꯤꯕꯨ꯫" ꯑꯆꯧ ꯅꯣꯛꯂꯒ, "ꯌꯥꯔꯦꯗ, ꯌꯥꯔꯦꯗ, ꯊꯛꯂꯛꯇ ꯉꯥꯏꯔꯤꯅꯦ꯫ ꯆꯥ ꯂꯣꯟꯕꯕꯨꯗꯤ ꯅꯆꯥꯅꯨꯄꯤꯁꯤꯁꯨꯅꯦ ꯐꯖꯅ ꯍꯩꯔꯕꯅꯤ꯫" ꯂꯩꯃꯅ, "ꯍꯩ, ꯊꯕꯛꯀ ꯇꯧꯔꯨꯅꯨꯀꯣ꯫" ꯃꯤꯠꯈꯨꯅ, "ꯏꯅꯦ, ꯇꯧꯗꯦꯗ ꯑꯩꯗꯤ꯫" ꯑꯆꯧꯅ, "ꯗꯣꯛꯇꯔꯕꯨ ꯀꯅꯥ ꯇꯥꯟꯅꯒꯦ?" ꯂꯩꯃꯅ, "ꯁꯛꯍꯦꯟꯕꯤ ꯍꯥꯏꯕ꯭ꯔꯥ ꯀꯩꯅꯣꯝ ꯍꯥꯏꯕꯅꯦ, ꯅꯝꯕꯔꯁꯨ ꯂꯧꯔꯛꯑꯦ꯫" ꯑꯆꯧꯅ, ꯑꯩꯒ ꯋꯥꯔꯤ ꯐꯖꯅ ꯁꯥꯟꯅꯒꯦ꯫" ꯃꯤꯠꯈꯨꯅ, "ꯊꯣꯏꯕꯤ, ꯑꯩꯒꯤ ꯃꯣꯟ ꯃꯌꯥꯗ ꯐꯣꯟ ꯂꯩꯍꯧꯕꯅꯤ, ꯑꯝꯇ ꯂꯧꯊꯣꯛꯆꯣ꯫" ꯄꯤꯛꯇ꯭ꯔꯨ ꯄ꯭ꯔꯞ ꯄ꯭ꯔꯞ ꯆꯪꯈ꯭ꯔꯦ꯫ ꯃꯣꯏꯁꯨ ꯉꯥꯏꯍꯥꯛ ꯋꯥꯔꯤ ꯋꯥꯇꯥꯏ ꯇꯧꯔꯕ ꯇꯨꯡꯗ ꯂꯩꯃꯅ, "ꯏꯕꯨꯡꯉꯣ, ꯑꯩꯈꯣꯏ ꯆꯠꯅꯕ ꯇꯧꯔꯒꯦ꯫ ꯅꯪꯁꯨ ꯅꯣꯡꯃ ꯅꯤꯅꯤꯁꯤꯗꯤ ꯐꯖꯅ ꯂꯩꯌꯨꯀꯣ꯫" ꯍꯦꯟꯔꯤ ꯏꯗꯤ ꯏꯀꯥꯏꯔꯤꯕꯅꯤ, ꯍꯣꯏ ꯍꯥꯏꯅ ꯃꯉꯛꯇꯨ ꯅꯣꯝꯃꯤ꯫ ꯃꯨꯊꯤꯅ, "ꯗꯥꯔꯤ, ꯈꯔ ꯆꯦꯛꯁꯤꯜꯂꯣ꯫ ꯍꯌꯦꯡ ꯑꯃꯨꯛ ꯁꯥꯃꯨ ꯃꯈꯣꯡꯗ ꯕꯣꯔꯥ ꯌꯥꯜꯂ ꯂꯩꯔꯝꯅꯤꯀꯣ꯫" ꯍꯦꯟꯔꯤꯅ, "ꯌꯥꯔꯦ ꯃꯨꯊꯤ, ꯋꯥꯊꯤ ꯇꯧꯅꯨ꯫" "ꯗꯥꯔꯤꯒꯤ ꯋꯥꯊꯤ ꯋꯥꯔꯦꯝꯁꯦ ꯊꯥꯗꯣꯛꯇꯦꯗꯀꯣ꯫" ꯑꯁꯨꯝꯅ ꯃꯣꯏꯁꯨ ꯆꯠꯈ꯭ꯔꯦ꯫ ꯍꯦꯟꯔꯤꯗꯤ ꯂꯩꯕꯗꯨ ꯀꯌꯥ ꯍꯩꯅꯗꯦ꯫ ꯑꯗꯨꯒꯤꯁꯨ ꯃꯊꯛꯇ ꯃꯀꯨꯕꯣꯛ ꯃꯅꯦꯝꯕꯣꯛ ꯑꯗꯨꯇ ꯎꯅꯤ ꯈꯟꯕꯗ ꯑꯋꯥꯕ ꯑꯃ ꯑꯣꯏꯔꯕꯅꯤ꯫ ꯃꯤꯠꯈꯨꯅ ꯄꯤꯛꯇ꯭ꯔꯨꯗ, "ꯊꯣꯏꯕꯤ, ꯑꯃꯁꯦ ꯏꯃꯨꯡꯗ ꯆꯪꯉꯛꯑꯣ ꯍꯥꯏꯌꯨꯗꯅ꯫" ꯄꯤꯛꯇ꯭ꯔꯨꯅ, "ꯀꯀꯥꯔꯣ?" "ꯍꯣꯏꯅꯦ, ꯉꯥꯏꯍꯥꯛ ꯄꯣꯊꯥꯎ ꯂꯥꯎ ꯍꯥꯏꯌꯣ꯫" ꯁꯣꯝꯗ ꯇꯣꯝꯕꯤꯁꯨ ꯐꯝꯂꯤꯕꯅꯤ꯫ ꯑꯅꯤꯗꯨ ꯋꯥꯔꯤ ꯁꯥꯕ ꯉꯝꯅꯗꯦ꯫ ꯍꯦꯟꯔꯤꯗꯤ ꯐꯣꯟ ꯑꯃ ꯄꯥꯏꯔꯒ ꯃꯦꯠꯂꯤ꯫ ꯑꯗꯨꯕꯨ ꯃꯥ ꯐꯣꯟꯗꯨ ꯌꯦꯡꯕ ꯅꯠꯇꯦ꯫ ꯃꯥꯅ ꯇꯧꯔꯤꯕꯗꯨ ꯀꯩꯅꯣ ꯈꯪꯖꯗꯦ꯫ ꯉꯍꯥꯟ ꯊꯣꯛꯈꯤꯕ ꯊꯧꯗꯣꯛꯇꯨꯅ ꯃꯔꯝ ꯑꯣꯏꯔꯒ ꯍꯦꯟꯔꯤꯁꯨ ꯏꯀꯥꯏꯕꯅꯤ꯫ ꯄꯤꯛꯇ꯭ꯔꯨꯅ, "ꯀꯀꯥ꯫" ꯍꯦꯟꯔꯤ ꯌꯥꯝ ꯏꯪꯅ, "ꯇꯥꯏꯌꯦ꯫" "ꯉꯥꯏꯍꯥꯛꯇꯪ ꯄꯣꯊꯥꯎ ꯂꯥꯛꯑꯣ꯫" ꯍꯦꯟꯔꯤ ꯃꯆꯤꯟꯗꯨ ꯐꯩꯔꯞ ꯇꯧꯏ, ꯑꯗꯨꯒ ꯃꯃꯤꯠꯇꯨ ꯃꯤꯆꯤꯅ ꯇꯣꯝꯕꯤꯗ ꯌꯦꯡꯉꯛꯏ꯫ ꯇꯣꯝꯕꯤꯅ ꯑꯣꯟꯊꯣꯔꯛꯄꯒ ꯃꯄꯥ ꯆꯥꯅꯔꯨꯔꯦ꯫ ꯑꯅꯤꯗꯣ ꯅꯣꯛꯅꯤꯡꯗ ꯅꯣꯛꯅꯤꯡꯗ ꯅꯣꯛꯂꯒ ꯑꯃꯨꯛꯇꯪꯗ ꯆꯞ ꯃꯥꯟꯅꯅ, ꯄꯤꯛꯇ꯭ꯔꯨ ꯃꯈ꯭ꯋꯥꯡꯒ ꯃꯦꯠꯂꯒ, "ꯀꯩꯅꯣ ꯄꯥꯕ, ꯅꯣꯏ ꯑꯅꯤ ꯇꯧꯔꯤꯗꯣ?" ꯍꯦꯟꯔꯤ ꯃꯃꯥꯏꯗꯨ ꯉꯥꯡꯁꯤꯡ ꯉꯥꯡꯁꯤꯜꯂꯦ꯫ ꯃꯁꯥꯗꯨ ꯄꯨꯔꯥ ꯄꯪꯁꯤꯜꯂꯤ꯫ ꯁꯤꯕꯒ ꯆꯞ ꯍꯦꯛ ꯃꯥꯟꯅꯩ꯫ ꯃꯆꯤꯟꯗꯨ ꯅꯣꯛꯐꯦꯠ ꯇꯧꯔꯒ ꯂꯩꯔꯦ꯫ ꯀꯞꯇꯤ ꯀꯞꯅꯤꯡꯂꯕꯅꯤ꯫ ꯇꯣꯝꯕꯤꯅ, "ꯉꯥꯏꯍꯥꯛꯇꯪ ꯄꯣꯊꯥꯎ, ꯏꯅꯥꯎ꯫" ꯍꯦꯟꯔꯤꯁꯨ ꯃꯣꯏꯒ ꯎꯅꯗꯧ ꯁꯔꯨꯛ ꯄꯣꯊꯥꯕꯅ ꯐꯅꯤ ꯈꯜꯂꯛꯏ꯫ ꯄꯤꯛꯇ꯭ꯔꯨꯅ ꯍꯦꯟꯔꯤꯕꯨ ꯄꯨꯗꯨꯅ ꯆꯪꯉꯛꯏ꯫ ꯃꯅꯨꯡꯗꯨ ꯀꯌꯥ ꯆꯥꯎꯕꯗꯤ ꯅꯠꯇꯦ꯫ ꯄꯣꯠ ꯆꯩꯁꯤꯡꯗꯨꯁꯨ ꯑꯃꯠꯇ ꯃꯊꯣꯡ ꯃꯔꯝ ꯈꯪꯗꯦ꯫ ꯃꯤꯀꯨꯅ ꯃꯁꯥ ꯋꯥꯏ ꯁꯪꯗꯕꯒ ꯊꯕꯛꯇꯤ ꯑꯅꯝꯕꯅ ꯇꯣꯝꯕꯤꯅ ꯇꯧꯔꯕꯅꯤ꯫ ꯍꯦꯟꯔꯤ ꯃꯗꯨ ꯎꯕꯗ ꯍꯩꯅꯗꯕ ꯐꯥꯎꯔꯕꯅꯤ꯫ ꯄꯤꯛꯇ꯭ꯔꯨꯅ ꯀꯥ ꯃꯅꯨꯡꯗ ꯄꯨꯁꯤꯜꯂꯛꯏ꯫ ꯍꯦꯟꯔꯤꯗꯤ ꯃꯁꯥꯗꯨ ꯍꯩꯅꯗ ꯍꯩꯅꯗ ꯆꯠꯄꯗ ꯃꯉꯛꯇꯨ ꯀꯣꯏꯔꯩ ꯂꯩꯔꯤꯉꯩ ꯀꯗꯥꯏꯗ ꯀꯔꯤ ꯂꯩꯌꯦꯒ ꯑꯃꯠꯇ ꯎꯕ ꯅꯠꯇꯦ꯫ ꯃꯀꯣꯛꯇꯨ ꯐꯠ ꯌꯩꯁꯤꯜꯂꯤ꯫ ꯄꯤꯛꯇ꯭ꯔꯨ ꯅꯣꯛꯂꯒ, "ꯑꯌꯥ, ꯌꯩꯁꯤꯜꯂꯕ? ꯑꯩꯈꯣꯏ ꯊꯣꯡꯁꯦ ꯌꯥꯝ ꯅꯦꯝꯕꯅꯦ꯫" ꯍꯦꯟꯔꯤꯒꯤ ꯍꯥꯏꯠꯀ ꯊꯣꯡꯗꯨꯒ ꯌꯥꯝ ꯆꯥꯟꯅꯗ꯭ꯔꯦ꯫ ꯃꯁꯥꯗꯨ ꯀꯣꯟꯊꯔꯒ ꯃꯀꯣꯛꯇꯨ ꯅꯥꯔꯒ ꯆꯪꯉꯛꯏ꯫ ꯀꯥ ꯃꯅꯨꯡꯗꯨꯁꯨ ꯌꯥꯝ ꯄꯤꯛꯏ꯫ ꯃꯁꯤꯒꯤꯁꯨ ꯃꯊꯛꯇ ꯐꯃꯨꯡ ꯑꯅꯤ ꯊꯥꯖꯤꯜꯂꯤ꯫ ꯃꯃꯥꯏ ꯃꯃꯥꯏ ꯑꯣꯟꯁꯤꯟꯗꯨꯅ ꯒꯦꯞꯀ ꯑꯃꯠꯇ ꯂꯩꯕꯖꯥꯠ ꯅꯠꯇꯦ꯫ ꯏꯄꯨꯟ ꯄꯨꯜꯂꯦ꯫ ꯄꯤꯛꯇ꯭ꯔꯨ ꯐꯃꯥꯡꯗ ꯂꯦꯞꯄꯒ, "ꯁꯤꯗꯅꯦ ꯀꯀꯥ, ꯑꯩꯈꯣꯏꯒꯤ ꯀꯥꯅꯦ, ꯁꯤꯗ ꯇꯨꯝꯗꯣꯏꯅꯦ꯫" ꯀꯥꯗꯨ ꯊꯣꯡ ꯐꯖꯅ ꯄꯥꯟꯕꯖꯥꯠ ꯅꯠꯇꯦ꯫ ꯐꯤ ꯃꯇꯦꯛ ꯑꯃ ꯇꯧꯔꯒ ꯈꯜꯂꯤ꯫ ꯍꯦꯟꯔꯤ ꯑꯀꯣꯏꯕꯗꯨ ꯌꯦꯡꯂꯒ ꯂꯩ꯫ ꯃꯁꯥꯗꯨ ꯅꯦꯅꯥ ꯇꯥꯔꯤ ꯍꯥꯏꯕꯒꯤ ꯃꯇꯥꯒꯨꯝ ꯁꯣꯔ ꯁꯥꯡꯅ ꯍꯣꯟꯗꯣꯛꯏ꯫ ꯃꯥꯒꯤ ꯄꯣꯀꯦꯠꯇꯒꯤ ꯍꯦꯡꯀꯔꯆꯤꯞꯇꯨ ꯂꯧꯊꯣꯛꯂꯒ ꯃꯃꯥꯏꯒꯤ ꯍꯨꯃꯥꯡ ꯃꯌꯥꯝꯗꯨ ꯇꯩꯊꯣꯛꯏ꯫ ꯄꯤꯛꯇ꯭ꯔꯨꯅ, "ꯀꯀꯥ, ꯁꯤꯗ ꯄꯣꯊꯥꯋꯣ, ꯑꯩ꯫" ꯍꯦꯟꯔꯤꯅ ꯄꯤꯛꯇ꯭ꯔꯨꯒꯤ ꯃꯈꯨꯠꯇꯨ ꯇꯥꯞ ꯐꯥꯏ, ꯑꯗꯨꯒ ꯃꯅꯥꯛꯇ ꯆꯤꯡꯁꯤꯜꯂꯤ꯫ ꯋꯥꯡꯈ꯭ꯔꯕ ꯃꯥꯅ ꯄꯤꯛꯇ꯭ꯔꯨꯒꯤ ꯃꯃꯥꯏ ꯇꯝꯅ ꯅꯣꯟꯊꯔꯛꯏ꯫ ꯄꯤꯛꯇ꯭ꯔꯨ ꯃꯃꯤꯠ ꯀꯨꯞꯇꯕ ꯃꯈꯩ ꯍꯦꯟꯔꯤꯗ ꯌꯦꯡꯂꯒ, "ꯀꯀꯥ꯫" ꯀꯔꯣꯝꯗꯩꯅꯣ ꯈꯪꯍꯧꯗꯦ꯫ "ꯀꯩꯅꯣ?" ꯍꯦꯟꯔꯤ ꯈꯪꯄ꯭ꯔꯦꯛ ꯈꯪꯉꯤ꯫ ꯃꯁꯥꯗꯨ ꯊꯨꯒꯠꯈ꯭ꯔꯦ꯫ ꯈꯔꯅꯒ ꯏꯀꯥꯏꯗꯅ ꯂꯩꯕꯒ ꯃꯤꯠꯈꯨ ꯆꯪꯉꯛꯄꯗꯨꯗ ꯍꯦꯟꯔꯤ ꯇꯧꯐꯝ ꯈꯪꯗꯅ ꯉꯥꯏꯍꯥꯛꯇꯪ ꯉꯥꯎꯈ꯭ꯔꯦ꯫ ꯃꯃꯥꯏꯗꯨ ꯁꯠ ꯂꯩꯊꯣꯛꯏ꯫ ꯑꯗꯨꯒ ꯈꯔ ꯐꯒꯗ꯭ꯔꯅ ꯐꯃꯨꯡꯗ ꯀꯥꯈꯠꯂꯤ꯫ ꯈꯣꯡꯎꯞꯀ ꯂꯧꯊꯣꯛꯄꯣꯏ ꯂꯧꯊꯣꯛꯇꯕꯣꯏ ꯇꯧꯔꯒ ꯐꯟ ꯆꯣꯡꯈꯠꯂꯒ ꯂꯩꯔꯦ꯫ ꯄꯤꯛꯇ꯭ꯔꯨꯗꯤ ꯊꯧꯒ ꯁꯥꯕꯤꯕꯖꯥꯠ ꯅꯠꯇꯦ꯫ "ꯃꯃꯥ, ꯇꯞꯅ ꯂꯥꯛꯑꯣ, ꯃꯤꯀꯨꯁꯨ ꯍꯦꯟꯔꯤ ꯏꯀꯥꯏꯔꯅꯤ ꯍꯥꯏꯅ ꯋꯥ ꯃꯈꯥ ꯇꯥꯔꯨꯗ꯭ꯔꯦ꯫ ꯇꯨꯃꯤꯟꯅ ꯃꯥꯁꯨ ꯆꯪꯉꯛꯏ꯫ ꯑꯗꯨꯒ ꯍꯦꯟꯔꯤꯅ ꯇꯨꯝꯃꯤꯕ ꯐꯃꯨꯡꯗꯨꯒꯤ ꯃꯃꯥꯡꯗ ꯊꯥꯔꯤꯕ ꯐꯃꯨꯡꯗꯨꯗ ꯀꯥꯈꯠꯈ꯭ꯔꯦ꯫ ꯄꯤꯛꯇ꯭ꯔꯨꯁꯨ ꯃꯃꯥꯕꯨ ꯇꯞꯅ ꯁꯧꯕꯤꯔꯒ, "ꯃꯃꯥ, ꯐꯖꯅ ꯀꯥꯈꯠꯂꯣ꯫" ꯍꯦꯟꯔꯤ ꯃꯃꯤꯠꯇꯨ ꯐꯩꯅ ꯌꯦꯡꯉꯛꯏ꯫ ꯃꯤꯀꯨ ꯆꯪꯉꯛꯂꯒ ꯇꯨꯝꯕꯗꯨꯗ ꯃꯁꯥꯗꯨ ꯌꯥꯗ꯭ꯔꯦ꯫ ꯀꯔꯤ ꯇꯧꯒꯗꯒꯦ ꯈꯟꯅ ꯃꯃꯥꯏꯗꯨ ꯂꯩꯊꯣꯛꯂꯒ ꯐꯣꯟꯗꯨ ꯄꯨꯁꯤꯜꯂꯒ ꯌꯦꯡꯁꯤꯟꯅꯩ꯫ ꯊꯣꯛꯄꯁꯨ ꯉꯝꯗ, ꯂꯩꯕꯁꯨ ꯉꯝꯗ꯫ ꯃꯤꯀꯨꯁꯨ ꯍꯦꯟꯔꯤꯒꯤ ꯃꯑꯣꯡꯗꯨ ꯈꯪꯗꯕ ꯅꯠꯇꯦ, ꯈꯪꯂꯤꯕꯅꯤ꯫ ꯅꯣꯛꯁꯨ ꯅꯣꯛꯅꯤꯡꯂꯦ꯫ ꯄꯤꯛꯇ꯭ꯔꯨꯅ, "ꯃꯃꯥ, ꯍꯌꯦꯡ ꯗꯣꯛꯇꯔꯗ ꯆꯠꯇꯣꯏ ꯅꯠꯇ꯭ꯔꯣ?" "ꯎꯝ, ꯆꯠꯇꯣꯏꯅꯦ꯫" "ꯑꯗꯨꯗꯤ ꯑꯩ ꯍꯌꯦꯡ ꯁ꯭ꯀꯨꯜ ꯆꯠꯂꯔꯣꯏ꯫" "ꯀꯩꯒꯤꯅꯣ ꯊꯣꯏꯕꯤ? ꯁ꯭ꯀꯨꯜ ꯂꯦꯞꯄ ꯌꯥꯔꯣꯏꯀꯣ꯫" "ꯑꯁ, ꯌꯥꯝ ꯇꯟꯗꯧꯔꯤꯗ ꯑꯩ꯫" ꯍꯦꯟꯔꯤ ꯐꯣꯟꯗꯨ ꯌꯦꯡꯉꯤꯔꯥ ꯌꯦꯡꯗ꯭ꯔꯤꯔꯥ ꯈꯪꯗꯦ, ꯃꯆꯤꯟꯗ ꯁꯣꯜꯂꯤ꯫ "ꯑꯩꯕꯨ ꯀꯔꯤ ꯃꯇꯧꯅꯣ? ꯁꯤꯕꯒ ꯆꯞ ꯃꯥꯟꯅꯔꯦ꯫ ꯑꯩꯅ ꯈꯨꯖꯤꯟ ꯃꯄꯥꯟ ꯁꯥꯏ ꯈꯜꯂꯦꯕ꯫ ꯑꯩꯕꯨ ꯌꯨꯝꯗ ꯍꯟꯈ꯭ꯔꯁꯤꯔꯥ? ꯀꯃꯥꯏ ꯊꯣꯛꯅꯤ ꯁꯤꯗꯤ?" ꯍꯦꯟꯔꯤ ꯑꯃꯨꯛꯁꯨ ꯃꯤꯀꯨꯗ ꯌꯦꯡꯉꯤ꯫ ꯃꯤꯀꯨꯒꯤ ꯐꯤꯕꯝꯗꯨ ꯎꯕꯗ ꯋꯥꯈꯜꯗ ꯈꯜꯂꯛꯏ꯫ "ꯃꯁꯤꯁꯨ ꯌꯥꯔꯣꯏꯅꯦ꯫ ꯑꯩꯁꯨ ꯁꯨꯃꯥꯏꯅ ꯇꯧꯔꯛꯈꯤꯅꯦꯕ꯫ ꯅꯠꯇꯦ, ꯃꯣꯏꯕꯨ ꯉꯥꯎꯖꯥꯠꯂꯣ? ꯐꯃꯨꯡꯁꯤꯕꯨ ꯀꯥꯏꯗꯅꯣꯝꯃ ꯊꯥꯕ ꯌꯥꯗꯖꯥꯠꯂꯕ? ꯑꯩꯕꯨ ꯉꯥꯏꯍꯥꯛꯇꯪ ꯊꯣꯛꯎꯁꯤꯔꯅꯦ?" ꯊꯣꯛꯀꯦꯗꯤ ꯈꯜꯂꯤ, ꯑꯗꯨꯕꯨ ꯏꯀꯥꯏꯕꯅ ꯊꯣꯛꯄ ꯉꯝꯗ꯭ꯔꯦ꯫ ꯃꯅꯨꯡ ꯌꯧꯈ꯭ꯔꯗꯤ ꯁꯤꯕꯒ ꯄꯥꯡꯈꯛ ꯃꯥꯟꯅꯩ ꯍꯥꯏꯕꯗꯨꯅꯤ ꯍꯦꯟꯔꯤꯒꯤ ꯂꯥꯏꯕꯛꯇ ꯊꯣꯛꯂꯔꯦ꯫ ꯊꯣꯛꯀꯦꯅ ꯐꯨꯛ ꯍꯧꯒꯠꯂꯤ꯫ ꯑꯁꯨꯝ ꯕꯤꯀꯥꯔ ꯊꯤꯔꯤꯉꯩ ꯆꯩꯔꯛꯇꯨꯗ ꯇꯣꯝꯕꯤ ꯑꯃꯨꯛ ꯆꯪꯉꯛꯏ꯫ ꯇꯣꯝꯕꯤꯁꯨ ꯍꯦꯟꯔꯤꯗ ꯐꯅ ꯏꯀꯥꯏꯔꯕꯁꯨ ꯃꯥꯒꯤ ꯅꯨꯄꯤꯒꯤ ꯍꯤꯗꯥꯛ ꯄꯤꯖꯕꯒꯤ ꯇꯉꯥꯏ ꯐꯗꯅ ꯆꯪꯉꯛꯄꯅꯤ꯫ ꯄꯤꯛꯇ꯭ꯔꯨꯅ, "ꯄꯥꯕ, ꯍꯤꯗꯥꯛ ꯄꯤꯖꯗꯣꯏꯔꯥ?" "ꯎꯝ, ꯄꯤꯖꯗꯣꯏꯅꯤ꯫ ꯏꯁꯤꯡ ꯄꯨꯔꯛꯑꯣ ꯆꯠꯂꯣ꯫" ꯍꯦꯟꯔꯤꯁꯨ ꯌꯦꯡꯗꯧꯕ ꯏꯀꯥꯏꯗꯨꯅ ꯐꯣꯟꯗ ꯐꯤꯂꯝ ꯊꯥꯔꯒ ꯂꯩ, ꯌꯦꯡꯕꯗꯤ ꯅꯠꯇꯦ꯫ ꯄꯤꯛꯇ꯭ꯔꯨꯁꯨ ꯏꯁꯤꯡꯗꯨ ꯄꯨꯔꯛꯑꯒ ꯄꯤꯔꯛꯏ꯫ "ꯁꯦ ꯄꯥꯕ꯫" ꯄꯤꯛꯇ꯭ꯔꯨ ꯏꯁꯤꯡ ꯄꯤꯔꯒ ꯍꯦꯟꯔꯤꯅ ꯇꯨꯝꯃꯤꯕ ꯐꯃꯨꯡꯗꯨꯗ ꯐꯟ ꯆꯣꯡꯈꯠꯂꯤ꯫ ꯑꯗꯨꯒ ꯍꯦꯟꯔꯤꯒꯤ ꯅꯥꯀꯟꯗ ꯍꯤꯞꯊꯔꯒ, "ꯑꯦ, ꯁꯤ ꯐꯤꯂꯝꯁꯦ ꯌꯥꯝ ꯐꯖꯕꯅꯦ꯫" ꯍꯦꯟꯔꯤ ꯃꯁꯥꯗꯨ ꯁ꯭ꯋꯥꯏ ꯂꯥꯎꯈ꯭ꯔꯦ꯫ ꯀꯅꯥꯁꯨ ꯀꯔꯤꯁꯨ ꯍꯥꯏꯔꯨꯕ ꯂꯩꯇꯦ, ꯐꯨꯔꯨꯕꯁꯨ ꯅꯠꯇꯦ꯫ ꯍꯦꯟꯔꯤ ꯄꯦꯔꯤ ꯄꯦꯔꯤ ꯇꯧꯔꯛꯏ꯫ ꯃꯁꯥꯗꯨ ꯇꯧꯐꯝ ꯈꯪꯗ ꯃꯄꯤꯗꯨ ꯆꯗꯨꯝ ꯆꯗꯨꯝ ꯇꯥꯔꯛꯏ꯫ ꯏꯀꯥꯏꯕꯅ ꯈꯥꯡꯕ ꯉꯝꯗ꯭ꯔꯤꯉꯩ, ꯊꯣꯛꯄ ꯐꯥꯎ ꯉꯝꯗ꯭ꯔꯤꯉꯩ ꯇꯥꯟꯖꯥꯗꯨꯗ ꯄꯤꯛꯇ꯭ꯔꯨꯅ ꯃꯅꯥꯛꯇ ꯆꯪꯉꯛꯄꯗꯨꯗ ꯍꯦꯟꯅ ꯏꯀꯥꯏꯈ꯭ꯔꯦ꯫ ꯁꯣꯝꯗꯅ ꯃꯤꯈꯨꯒ ꯇꯣꯝꯕꯤꯒꯁꯨ ꯇꯨꯃꯤꯟꯅ ꯍꯤꯗꯥꯛ ꯆꯥꯔꯒ ꯂꯩ꯫ ꯃꯣꯏꯗ ꯍꯟꯅ ꯌꯦꯡꯉꯨꯗꯦ, ꯃꯣꯏꯁꯨ ꯏꯀꯥꯏꯔꯤꯕꯅꯤ꯫ ꯄꯤꯛꯇ꯭ꯔꯨꯅ, "ꯀꯩꯅꯣ ꯀꯀꯥ, ꯀꯞꯄꯤꯔꯣ?" ꯋꯥꯍꯩꯗꯨ ꯇꯥꯕꯗ ꯇꯣꯝꯕꯤꯈꯣꯏꯁꯨ ꯌꯦꯡꯉꯛꯏ꯫ ꯇꯣꯝꯕꯤ ꯌꯥꯝ ꯇꯞꯅ, "ꯀꯩꯗꯧꯔꯒꯦ?" ꯍꯦꯟꯔꯤ ꯃꯆꯤꯟ ꯃꯔꯩꯗꯨ ꯂꯣꯏꯅ ꯐꯥꯖꯤꯟꯈ꯭ꯔꯦ꯫ ꯏꯀꯥꯏꯕꯅ ꯀꯩꯅꯣꯝ ꯇꯧꯔꯦ꯫ ꯃꯄꯤꯗꯨ ꯆꯗꯨꯝ ꯆꯗꯨꯝ ꯇꯥꯔꯒ ꯂꯩ꯫ ꯄꯤꯛꯇ꯭ꯔꯨꯁꯨ ꯑꯃꯨꯛ ꯍꯪꯉꯤ, ꯍꯦꯟꯔꯤꯁꯨ ꯈꯨꯝꯗꯦ꯫ ꯍꯟꯗꯛꯇꯤ ꯄꯤꯛꯇ꯭ꯔꯨ ꯁꯥꯎꯅꯤꯡꯉꯨꯔ ꯃꯥꯜꯂꯦ, ꯇꯤꯈꯠꯇꯅ ꯂꯥꯎꯔꯛꯏ, "ꯀꯩꯅꯣ, ꯇꯥꯗ꯭ꯔꯣ? ꯀꯥꯡꯅ ꯆꯤꯛꯏ ꯍꯥꯏꯕꯅꯦ!" ꯁꯤ ꯍꯥꯏꯔꯒ ꯍꯦꯟꯔꯤꯒꯤ ꯃꯁꯥꯗ ꯅꯥꯜꯂꯛꯏ꯫ ꯍꯟꯗꯛꯇꯤ ꯍꯦꯟꯔꯤ ꯐꯨꯛ ꯍꯧꯒꯠꯂꯤ, ꯑꯗꯨꯒ ꯈꯪꯍꯥꯏ ꯈꯪꯖꯤꯟꯗ ꯍꯥꯏꯐꯝ ꯈꯪꯗꯅ, "ꯀꯩꯅꯣꯅꯦ, ꯑꯩ ꯆꯠꯂꯒꯦ꯫" ꯃꯤꯈꯨꯈꯣꯏꯁꯨ ꯂꯣꯏꯅ ꯉꯛꯂꯤ꯫ ꯄꯤꯛꯇ꯭ꯔꯨꯅ, "ꯀꯩꯅꯣ, ꯀꯥꯏꯗꯅꯣ? ꯀꯀꯥ, ꯅꯪ ꯁꯥꯎꯔꯤꯔꯣ?" ꯍꯦꯟꯔꯤ ꯃꯃꯤꯠꯅ ꯑꯃꯗ ꯌꯦꯡꯂꯒ, "ꯅꯠꯇꯦ꯫ ꯀꯩꯅꯣꯅꯦ꯫" ꯇꯣꯝꯕꯤ ꯄꯥꯈꯠꯅ, "ꯀꯩꯗꯧꯔꯒꯦ?" ꯍꯦꯟꯔꯤ ꯐꯨꯛ ꯍꯧꯒꯠꯂꯛꯏ, ꯑꯗꯨꯒ, "ꯀꯩꯅꯣꯅꯦ, ꯑꯩ ꯅꯝꯕꯔ 4꯫" ꯄꯤꯛꯇ꯭ꯔꯨꯅ, "ꯑꯦ, ꯅꯝꯕꯔ 4?" ꯍꯦꯟꯔꯤꯅ, "ꯅꯠꯇꯦ, ꯅꯠꯇꯦ, ꯅꯝꯕꯔ 2 ꯇꯧꯒꯦ꯫" ꯇꯣꯝꯕꯤꯅ, "ꯑꯣ, ꯃꯅꯤꯡꯗ ꯂꯩꯕꯅꯤ, ꯆꯪꯉꯣ꯫" ꯍꯦꯟꯔꯤ ꯐꯨꯛ ꯍꯧꯒꯠꯂꯤ, ꯑꯗꯨꯒ ꯈꯣꯡꯎꯞ ꯇꯣꯡꯉꯤꯔꯥ ꯒ꯭ꯌꯥꯟ ꯇꯥꯗꯈꯩ ꯄ꯭ꯔꯞ ꯄ꯭ꯔꯞ ꯊꯣꯛꯈ꯭ꯔꯦ, ꯑꯗꯨꯒ ꯇꯣꯏꯂꯦꯠ ꯃꯅꯨꯡꯗ ꯂꯩꯔꯦ꯫ ꯍꯦꯟꯔꯤ ꯇꯣꯏꯂꯦꯠꯇꯨ ꯎꯕꯗ ꯄꯨꯛꯇꯨ ꯃꯊꯒꯥꯡ ꯑꯣꯜꯂꯕꯅꯤ꯫ ꯑꯗꯨꯕꯨ ꯎꯄꯥꯏ ꯂꯩꯇꯦ, ꯇꯨꯃꯤꯟꯅ ꯃꯅꯥꯇꯣꯟꯗꯨ ꯃꯦꯜꯂꯒ ꯑꯋꯥꯕ ꯈꯥꯡꯂꯒ ꯂꯩ꯫ ꯃꯆꯤꯟꯗ ꯁꯣꯜꯂꯛꯏ, "ꯍꯦꯟꯔꯤ ꯏꯕꯣ, ꯅꯪꯒꯤ ꯂꯥꯏꯕꯛꯁꯦ ꯑꯣꯟꯊꯣꯛꯅ ꯊꯤꯈ꯭ꯔꯦꯗꯀꯣ꯫ ꯑꯉꯥꯡ ꯄꯥꯝꯈꯣꯗꯅ꯫" ꯇꯁꯦꯡꯅ ꯍꯦꯟꯔꯤ ꯃꯣꯏ ꯎꯗꯧ ꯁꯔꯨꯛ ꯊꯤꯅꯝ ꯅꯝꯃꯒ ꯂꯩꯔꯁꯨ ꯂꯩꯔꯒꯦ ꯈꯟꯈ꯭ꯔꯦ꯫ ꯐꯅ ꯀꯨꯏꯔꯐꯥꯎ ꯊꯣꯛꯂꯛꯇꯦ꯫ ꯄꯤꯛꯇ꯭ꯔꯨꯁꯨ ꯄ꯭ꯔꯞ ꯄ꯭ꯔꯞ ꯂꯥꯛꯂꯒ ꯇꯣꯏꯂꯦꯠ ꯃꯃꯥꯡꯗ ꯂꯦꯞꯄꯒ ꯏꯁꯧ ꯇꯧꯔꯛꯏ꯫ "ꯀꯀꯥ, ꯂꯣꯏꯗ꯭ꯔꯤꯕꯣ? ꯊꯤꯅ ꯅꯜꯂꯕꯣ?" "ꯆꯩ ꯂꯥꯛꯇꯣꯏꯅꯦ꯫ ꯑꯩꯅ ꯈꯣꯡ ꯍꯥꯝꯕ ꯐꯥꯎ ꯌꯦꯡꯁꯤꯜꯂꯤꯅꯦ꯫" ꯄꯤꯛꯇ꯭ꯔꯨ ꯊꯣꯡꯗꯨ ꯊꯤꯜꯂꯒ, "ꯀꯩꯅꯣ ꯀꯀꯥ, ꯑꯩꯒꯤ ꯆꯄꯜꯒ ꯑꯩꯈꯣꯏ ꯄꯥꯕꯒꯤ ꯆꯄꯜꯒ ꯇꯣꯡꯉ ꯆꯠꯂꯤꯗꯤ?" ꯍꯦꯟꯔꯤ ꯃꯈꯣꯡꯗ ꯂꯨꯛꯊꯗꯨꯅ ꯌꯦꯡꯉꯤ꯫ ꯌꯥꯝꯅ ꯆꯥꯎꯕ ꯍꯤꯒꯨꯝꯕ ꯑꯃꯒ ꯆꯥꯟꯅꯗꯕ ꯑꯄꯤꯛꯄ ꯑꯃꯒ ꯇꯣꯡꯉꯒ ꯂꯩꯔꯝꯃꯤ꯫ ꯍꯦꯟꯔꯤ ꯄꯦꯔꯤ ꯄꯦꯔꯤ ꯇꯧꯔꯒ ꯃꯔꯥꯏꯕꯛꯇꯨ ꯄꯥꯏꯔꯒ, "ꯈꯜꯂꯨꯕꯅ ꯑꯃ, ꯇꯧꯊꯣꯔꯛꯄꯅ ꯑꯃ꯫